ꯈꯨꯔꯨꯝꯖꯔꯤ ꯃꯌꯥꯝ ꯉꯁꯤꯗꯤ ꯑꯩꯒꯤ ꯚꯦꯖꯤꯇꯦꯕꯜ ꯍꯟꯗꯛꯀꯤ ꯅꯤꯡꯊꯝ ꯊꯥꯒꯤ ꯑꯣꯏꯅ ꯈꯔ ꯊꯥꯏꯕꯀꯣ ꯐꯠꯇꯤ ꯐꯠꯇꯦ ꯑꯗꯨꯁꯨ ꯈꯔ ꯌꯦꯡꯃꯤꯟꯅꯁꯤꯀꯣ ꯃꯌꯥꯝ ꯁꯤꯗꯤ ꯅꯥꯀꯨꯞꯄꯤꯗꯤ ꯍꯥꯟꯅꯗꯒꯤ ꯑꯗꯨꯝ ꯊꯥ ꯂꯩꯔꯕꯅꯦꯕꯀꯣ ꯃꯄꯥꯟ ꯁꯥꯔꯛꯑꯦ ꯏꯪꯊꯝꯊꯥ ꯑꯣꯏꯁꯤꯜꯂꯕꯅꯤꯅ ꯑꯗꯣ ꯅꯥꯀꯨꯞꯄꯤꯗꯤ ꯑꯗꯨꯝ ꯐꯔꯤ ꯑꯗꯣ ꯅꯥꯄꯤꯗꯤ ꯈꯔ ꯁꯣꯡꯉꯦꯕꯀꯣ sina calendry yam pande kitang pale kay hani mafam se aigin thai mafam se yam lam je sida de bako laingo gi nung yam oiba koi leiba ki saru nam dab law do yaw da ba haitare sina tuningkhok thi yam thai ai kai no singju yam pambani na ko sina mithi ga hawai thrak maton ga thousand bane ba hawai thrak maton ju chumna chana ba mangan do aduna namjan bane aduga mithi ji ga singju chana bagi singju khoi maton sa hapade hawidana ko marang marak ta ina mithi ji sai chan ba leisham thai di sina phadigom jisu aina huji ising sai da ngai ri ba ko aduna loi ture khara nunti gi hikpadu nungai ko ana thousand bane ba ko hangam jisu hangam ne ado yam kana phatte aduga hawbasu yawdi ko gi litak chatle ba sidadi koi manipur da hawdu maina hawte turi se aina huji ising sai ba gi ni me dilaw su khara name sina broken heart angawdo aduna taba angang ba yam phajabane masisu aina kaino da flower vase ta hek semne aduga sigi hangam mari je si katani sina khara mamang da hahu ba haitare ko mari si katani kitang chawri je to maka ga tai je maka haije yam chawbali na te ba ko adusu pambi mari katani maka tai se adusu khoi mi yam dabani na dum ko nei saida su hangam je thoe do hawti moi hangam na ne yak pro kanum to ya tawe aduna masi kana re ne hek to haidi yamna phadoguna te bajar li salaga mapan yam thun sai ba sidadi aduna aina si chamthong charage ne hek to akoirom manipur de puraga ne phana tharasune leibak ti sigi weather su sigi oibani na mahauti manipur ga suan mana de haitare mari katane to kitang mana ya se atei singsina theng na hunba adage phajana haudre haitare sigi hekto ma'am asi chathoge sigi juba kusum jam phajabane mathon lon bado tobane aduga sina awathabi je kada ne takna ne aina sum sabadi muru jamde horakpani ma'am rose di phajana sale hosi kandi dam thani ne ma'am rose water kumba semba de rose kanghalaga cake hapadaga su yabane de rose water sisu yamana nusidra leiraga de rose water si jam tangone mai da taine ba khona ba sijina ba yabane rose water se yam lai bane rose water semba sisu idile adum rose water sumara mokta seme adu yamna sala de adu kharamana ayuki kai lai kharamna bagi ngsa sem pasana thuisi sina nongmang khane se yumda yi matem puraga thagi bane na hamu sahi ani miti pasana sala me hanak ti satre urum oye ba ko mai mafam je rama pan so satre kai dorom no khangde hanak su sate na hamuk sahi su sate kamai sat kadagi khangbe yawadi mem haibiro ayemu hongdo katra phokto katra do takbiro comment ko sisina laphoi si jahaji laphoi de nei laphoi chip saba kappa kora ga hek toi do ei stay laphoi hek pa sigi kwa hek pi matang yore ma'am kwa hek pagi video namadi ai tharakki ko ma'am sina yendem je indam thairo di masa kitang pixeli na ko ado maru di am sare ga ka singju sa bai tare
ꯃꯔꯨꯗꯣ ꯁꯤꯡꯖꯨ ꯌꯥꯝ ꯍꯥꯎꯋꯦ ꯃꯤ ꯈꯔꯅꯗꯤ ꯊꯣꯡꯕ ꯌꯥꯝ ꯍꯥꯎꯋꯦ ꯍꯥꯏ ꯑꯗꯣ ꯊꯣꯡꯕꯗꯤ ꯑꯩ ꯀꯌꯥ ꯆꯥꯗꯦ ꯁꯤꯡꯖꯨꯅ ꯑꯌꯥꯝꯕ ꯆꯥꯏ ꯁꯤꯅ ꯕꯥꯔꯃꯥꯁꯤꯀꯥ ꯃꯆꯥꯗꯣ ꯁꯤꯁꯨ ꯌꯨꯝꯗꯒꯤ ꯄꯣꯔꯛꯄꯅꯦ ꯑꯩꯒꯤ ꯁꯨꯝ ꯍꯤꯡꯒꯣꯜꯗ ꯀꯩꯀꯩ ꯊꯥꯒꯦꯗꯤ ꯎꯠꯆꯕꯅꯤꯀꯣ ꯃꯌꯥꯝ ꯁꯤꯅ ꯀꯤꯍꯣꯝ ꯍꯦꯛꯄꯒꯤ ꯀꯤꯍꯣꯝꯅ ꯖꯨꯁ ꯁꯦꯝꯕ ꯀꯤꯍꯣꯝ ꯊꯣꯡꯕꯁꯦ ꯌꯥꯝ ꯎꯠꯄꯅꯦ ꯑꯩꯅ ꯑꯩꯒꯤ ꯚꯤꯗꯤꯑꯣꯁꯤꯡꯗ ꯂꯩꯗꯤ ꯁꯨꯅꯕ ꯊꯥꯏ ꯑꯩ ꯑꯗꯩ ꯌꯥꯝꯅ ꯖꯨꯕꯥ ꯀꯨꯁꯨꯝꯁꯦ ꯊꯥꯏꯌꯦ ꯃꯌꯥꯝ ꯖꯨꯕꯥ ꯀꯨꯁꯨꯝꯁꯤꯅ ꯃꯦꯟꯇꯦꯅꯦꯟꯁ ꯋꯥꯗꯦꯕ ꯃꯣꯏꯗꯤ ꯑꯗꯨꯒ ꯍꯣꯜ ꯏꯌꯥꯔꯁꯨ ꯁꯥꯠꯂꯦ ꯁꯤꯗꯗꯤ ꯁꯥꯕꯅꯤꯅ ꯑꯌꯥꯝꯕ ꯃꯇꯝꯗ ꯖꯨꯕꯥ ꯀꯨꯁꯨꯝ ꯁꯥꯠꯂꯦ ꯈꯤꯇꯪ ꯄꯤꯛꯁꯜꯂꯁꯨ ꯏꯪꯊꯝꯊꯥꯗ ꯁꯤ ꯈꯤꯇꯪ ꯄꯤꯛꯁꯜꯂꯤꯁꯦ ꯏꯪꯊꯝꯊꯥ ꯑꯣꯏꯕꯒꯤꯀꯣ ꯑꯗꯨꯒ ꯃꯨꯜꯂꯤ ꯈꯔꯁꯨ ꯍꯪꯒꯥꯝ ꯃꯨꯜꯂꯤꯁꯦ ꯈꯔꯁꯨ ꯊꯥꯏ ꯑꯗꯣ ꯐꯠꯇꯦ ꯑꯩꯒꯤꯁꯦ ꯌꯥꯝ ꯄꯤꯛꯑꯦ ꯑꯃꯁꯤꯅ ꯆꯦꯡꯀ꯭ꯔꯨꯞ ꯈꯔ ꯑꯍꯥꯎꯕꯤꯗꯣ ꯄꯤꯛꯇ꯭ꯔꯗꯣ ꯑꯗꯣ ꯁꯤ ꯃꯅꯥꯒ ꯌꯥꯎꯅ ꯀꯥꯡꯉꯧ ꯉꯧꯕ ꯌꯥꯝ ꯍꯥꯎꯕꯅꯦ ꯃꯌꯥꯝ ꯃꯨꯜꯂꯤꯁꯦ ꯅꯨꯡꯒꯨꯝꯕꯁꯨ ꯂꯩꯍꯟꯗꯕꯅꯦ ꯌꯥꯝ ꯐꯕꯅꯦ ꯃꯨꯜꯂꯤꯁꯤꯁꯨ ꯅꯨꯡ ꯇꯨꯝꯃꯤ ꯀꯥꯏꯅ ꯍꯥꯏꯅꯕꯅꯦꯀꯣ ꯃꯌꯥꯝ ꯀꯣꯕꯤꯒꯁꯦ ꯑꯝꯇ ꯆꯥꯎ ꯉꯝꯗ꯭ꯔꯦ ꯑꯩꯒꯤꯁꯦ ꯌꯥꯗ꯭ꯔꯦ ꯍꯟꯗꯛꯇꯤ ꯃꯌꯥꯝ ꯁꯤꯁꯤꯅ ꯒꯣꯜꯗꯟ ꯕꯦꯔꯤꯗꯨꯅꯦꯀꯣ ꯌꯥꯝ ꯍꯥꯎꯕꯗꯣ ꯑꯩꯅ ꯑꯃꯨꯛ ꯈꯪꯗꯗꯅ ꯀꯃꯥꯏꯅ ꯆꯥꯒꯦ ꯈꯣꯠꯀꯦꯅ ꯐꯦꯁꯕꯨꯛꯇ ꯍꯪꯕꯗ ꯃꯌꯥꯝ ꯆꯥꯕ ꯌꯥꯏ ꯍꯥꯏꯅ ꯍꯥꯏꯕꯗꯣ ꯁꯤꯁꯦ ꯌꯥꯝ ꯍꯧꯔꯛꯑꯦ ꯅꯍꯥꯟ ꯑꯃꯨꯛ ꯍꯧꯈꯤꯕꯅꯤꯅ ꯃꯔꯨ ꯇꯥꯍꯧꯕꯗꯣ ꯁꯤꯁꯦ ꯌꯥꯝ ꯍꯥꯎꯋꯦ ꯃꯌꯥꯝ ꯃꯔꯛꯇ ꯆꯥꯕꯗ ꯍꯋꯥꯏꯟꯕꯤ ꯈꯔꯁꯨ ꯊꯥꯏ ꯃꯔꯨ ꯄꯨꯔꯛꯑꯒ ꯑꯗꯨꯁꯨ ꯌꯥꯝ ꯀꯟꯅ ꯄꯥꯟꯕ ꯑꯣꯏꯗꯦ ꯈꯔꯗꯤ ꯄꯥꯜꯂꯦ ꯍꯥꯏꯇꯥꯔꯦ ꯁꯤꯗꯁꯨ ꯁꯣꯝ ꯅꯥꯀꯟꯗꯁꯨꯈꯔ ꯊꯥꯏ ꯑꯩꯅ ꯇꯤꯜꯍꯧꯁꯨ ꯃꯔꯛꯇ ꯄꯪꯅꯝ ꯅꯝꯁꯤꯜꯂꯦ ꯍꯥꯏꯗꯤ ꯃꯐꯝꯗꯣ ꯑꯗꯨꯝ ꯂꯩꯇꯕꯅꯤꯅꯕ ꯁꯤꯁꯤꯅ ꯃꯣꯟꯁꯥꯎꯕꯤꯅꯤ ꯃꯌꯥꯝ ꯃꯣꯟꯁꯥꯎꯕꯤ ꯑꯃ ꯑꯄꯤꯛꯄ ꯑꯁꯪꯕꯗꯣ ꯅꯠꯇꯕ ꯁꯤꯅ ꯈꯔ ꯆꯥꯎꯕ ꯃꯣꯟꯁꯥꯎꯕꯤ ꯌꯥꯝ ꯍꯥꯔ ꯐꯔꯗꯤ ꯌꯥꯝ ꯆꯥꯎꯕꯅꯦ ꯁꯤ ꯐꯨꯠ 5 ꯋꯥꯡꯕꯅꯦ ꯁꯤꯁꯨ ꯃꯍꯥꯎꯗꯤ ꯇꯦꯁꯇꯤ ꯑꯗꯨꯝ ꯆꯞ ꯃꯥꯟꯅꯩ ꯁꯤꯁꯤꯅ ꯑꯩꯅ ꯃꯌꯥꯝ ꯐꯦꯁꯕꯨꯛꯇ ꯍꯪꯕꯗꯅꯦꯀꯣ ꯐꯨꯅꯤꯟꯅꯦ ꯍꯥꯏꯌꯦ ꯁꯤꯅ ꯍꯤꯡꯈꯣꯜꯗ ꯍꯧꯕ ꯐꯨꯅꯤꯟ ꯆꯥꯕ ꯌꯥꯏ ꯀꯥꯡꯁꯣꯏ ꯐꯨꯅꯤꯟꯅ ꯆꯥꯕꯒꯤ ꯔꯦꯁꯤꯄꯤꯗꯣ ꯌꯦꯜꯂꯣ ꯁꯥꯠꯄꯗꯣ ꯑꯗꯨꯒ ꯆꯞ ꯃꯥꯟꯅꯩ ꯍꯥꯏ ꯃꯌꯥꯝ ꯑꯩꯁꯨ ꯅꯣꯡꯃꯝꯗꯤ ꯆꯥꯒꯦ ꯈꯜꯂꯤ ꯑꯗꯨꯒ ꯚꯤꯗꯤꯑꯣ ꯀꯥꯞꯄꯛꯀꯦ ꯃꯌꯥꯝ ꯑꯩꯒꯤ ꯔꯦꯁꯤꯄꯤꯗꯣ ꯊꯣꯡꯉꯗꯤ ꯀꯥꯡꯁꯣꯏꯒꯨꯝꯕ ꯏꯔꯣꯝꯕꯒꯨꯝꯕ ꯁꯤꯅ ꯆꯦꯡꯀ꯭ꯔꯨꯞ ꯑꯆꯧꯕꯤꯗꯨꯅꯦ ꯑꯁꯪꯕꯗꯣ ꯃꯁꯤ ꯂꯩꯁꯤꯁꯨ ꯌꯥꯝ ꯊꯥꯖꯗꯅ ꯐꯖꯕꯅꯦ ꯁꯥꯠꯁꯨ ꯌꯥꯝ ꯁꯥꯠꯀꯜꯂꯦ ꯃꯥꯁꯨ ꯁꯤꯅ ꯊꯔꯣꯏ ꯊꯣꯡꯕꯗ ꯊꯥꯛꯄꯗꯣ ꯃꯨꯛꯊ꯭ꯔꯨꯕꯤ ꯍꯥꯏꯕꯗꯣ ꯑꯗꯨꯁꯨ ꯄꯨꯔꯛꯄ ꯉꯥꯛꯇꯅꯦ ꯑꯩꯅ ꯑꯩꯒꯤ ꯔꯣꯁ ꯃꯌꯥꯝꯁꯦ ꯃꯌꯥꯝ ꯍ꯭ꯋꯥꯏꯠꯁꯨ ꯌꯥꯎꯕꯅꯦ ꯍ꯭ꯋꯥꯏꯠꯇꯤ ꯈꯅ ꯀꯌꯥ ꯁꯥꯠꯇꯦ ꯑꯩꯈꯣꯏ ꯁꯤ ꯄꯤꯡꯁꯦ ꯌꯥꯝ ꯁꯥꯠꯂꯦ ꯁꯤ ꯃꯣꯏꯒꯤ ꯁꯤꯒꯤ ꯂꯣꯀꯦꯜꯒꯤ ꯔꯣꯁꯁꯦ ꯁꯤꯅ ꯃꯅꯝ ꯅꯨꯡꯁꯤꯕ ꯍꯦꯟꯕꯅꯦ ꯍꯥꯏꯕ꯭ꯔꯤꯠꯇꯨꯗꯒꯤ ꯑꯗꯨꯒ ꯆꯥꯕꯗ ꯑꯩꯈꯣꯏ ꯁꯤꯖꯤꯟꯅꯕꯗꯁꯨꯅꯦꯀꯣ ꯃꯥꯅ ꯍꯦꯜꯂꯦ ꯑꯃꯗꯨꯅ ꯃꯅꯝꯁꯨ ꯅꯝꯗꯦ ꯑꯗꯨꯒ ꯑꯩꯈꯣꯏꯒꯤ ꯃꯁꯛꯇꯤ ꯑꯃꯗꯨꯅ ꯐꯖꯕꯀꯣ ꯍꯥꯏꯕ꯭ꯔꯤꯠ ꯑꯣꯏꯕꯒꯤ ꯑꯌꯨꯛꯇ ꯑꯩꯈꯣꯏ ꯅꯨꯡꯁꯥ ꯊꯣꯛꯄꯁꯤꯅ ꯀꯌꯥꯝ ꯐꯖꯩꯅꯦ ꯌꯦꯡꯉꯨꯅꯦ ꯑꯩꯅ ꯊꯥꯏ ꯃꯌꯥꯝꯁꯦ ꯑꯩꯈꯣꯏꯒꯤ ꯂꯥꯏ ꯀꯠꯄꯒꯤ ꯑꯌꯨꯛꯀꯤ ꯑꯣꯏꯅꯕꯒꯤ ꯁꯨꯝ ꯊꯥꯕꯅꯦꯕꯀꯣ ꯑꯗꯨꯒ ꯑꯩꯈꯣꯏꯒꯤ ꯃꯅꯥ ꯃꯁꯤꯡ ꯊꯥꯕ ꯃꯔꯛꯇ ꯂꯩ ꯊꯥꯕꯁꯦ ꯌꯥꯝ ꯀꯥꯟꯅꯕꯅꯦ ꯑꯩꯈꯣꯏ ꯄꯣꯂꯤꯅꯦꯁꯟꯗ ꯌꯥꯝꯅ ꯃꯇꯦꯡ ꯄꯥꯡꯕꯅꯦ ꯑꯩꯈꯣꯏꯒꯤ ꯈꯣꯏꯃꯨ ꯑꯗꯒꯤ ꯕꯇꯔꯐ꯭ꯂꯥꯏ ꯇꯣꯡꯉꯤꯗꯅꯀꯣ ꯑꯗꯨꯅ ꯄꯣꯂꯤꯅꯦꯁꯟꯗ ꯌꯥꯝ ꯃꯇꯦꯡ ꯄꯥꯡꯕꯁꯨ ꯑꯣꯏꯕ ꯂꯩ ꯊꯥꯕꯁꯦ ꯁꯤꯅ ꯈꯥꯃꯦꯟ ꯑꯁꯤꯟꯕꯤꯅꯦ ꯑꯌꯥꯝꯕꯅ ꯃꯆꯥꯅꯦꯕ ꯁꯤꯁꯤꯁꯨ ꯑꯩꯈꯣꯏ ꯚꯤꯖꯤꯇꯦꯕꯜ ꯌꯨꯝꯗꯒꯤ ꯍꯤꯟꯖꯥꯡ ꯀꯤꯆꯟꯗ ꯊꯣꯡꯉꯨꯔꯒ ꯑꯩꯈꯣꯏꯒꯤ ꯚꯤꯖꯤꯇꯦꯕꯜ ꯑꯗꯣ ꯍꯩꯗꯣꯛꯏꯗꯅ ꯑꯩꯈꯣꯏꯅ ꯁꯤꯖꯤꯟꯅꯈꯤꯕ ꯐꯠꯇ ꯍꯥꯎꯊꯤ ꯚꯤꯖꯤꯇꯦꯕꯜꯗꯣ ꯑꯗꯨꯒꯤꯗꯨꯅ ꯂꯪꯁꯜꯂꯒ ꯑꯗꯨꯝ ꯄꯪꯍꯧꯗ ꯍꯧꯕꯅꯦ ꯁꯤꯅ ꯐ꯭ꯔꯦꯟꯁ ꯕꯤꯟꯗꯣ ꯁꯤꯅ ꯉꯥꯜꯂꯒ ꯆꯥꯕ ꯏꯔꯣꯝꯕ ꯌꯥꯝ ꯍꯥꯎꯋꯦ ꯀꯥꯡꯍꯧꯁꯨ ꯍꯥꯎꯋꯦ ꯐꯅꯌꯥꯝꯗꯤ ꯄꯥꯜꯂꯦ ꯁꯤꯃꯗꯤ ꯆꯥꯅꯩꯌꯦꯕꯀꯣ ꯑꯗꯨ ꯁꯤꯗꯁꯨ ꯌꯥꯝ ꯄꯥꯜꯂꯦ ꯁꯤꯡꯖꯨꯁꯨ ꯍꯥꯎꯋꯦ ꯑꯗꯨꯒ ꯉꯥꯜꯂ ꯆꯥꯕꯁꯨ ꯍꯥꯎꯋꯦ ꯁꯤꯡꯖꯨꯁꯨ ꯐꯖꯅ ꯀꯨꯞꯅ ꯁꯣꯏꯔꯒꯅꯦ ꯈꯨꯍꯥꯎ ꯑꯃ ꯇꯧꯖꯥꯅꯤ ꯃꯤ ꯆꯥꯔꯕ ꯃꯤꯗꯤ ꯈꯪꯒꯅꯤ ꯑꯩ ꯃꯥꯁꯨ ꯈꯔ ꯍꯦꯛꯇꯣꯛꯑꯒꯦ ꯍꯥꯏꯗꯤ ꯉꯥꯜꯂꯒ ꯆꯥꯒꯦ ꯇꯧꯕꯅꯦ
ꯑꯩꯅ ꯍꯤꯡꯒꯣꯜꯁꯦ ꯌꯥꯝ ꯐꯗꯅ ꯎꯠꯄꯗꯤ ꯅꯠꯇꯦꯀꯣ, ꯁꯨꯝ ꯏꯁꯥꯒꯤ ꯄꯥꯝꯖꯕꯒꯤ ꯑꯩꯗꯤ ꯌꯥꯝ ꯒꯥꯔꯗꯦꯅꯤꯡ ꯄꯥꯝꯃꯤ, ꯍꯣꯕꯤ ꯑꯣꯏꯌꯦꯕꯀꯣ. ꯑꯗꯒꯤ ꯑꯩꯗꯧꯅ ꯄꯥꯝꯕ ꯃꯤ ꯌꯥꯎꯔꯝꯃꯗꯤ ꯌꯦꯡꯒꯅꯤꯗꯅꯀꯣ, ꯑꯗꯨꯒꯤ ꯁꯨꯝ ꯎꯠꯆꯕꯅꯦ. ꯑꯩꯗꯤ ꯑꯌꯥꯝꯕꯅ ꯚꯤꯗꯤꯑꯣ ꯌꯦꯡꯕꯁꯦ ꯒꯥꯔꯗꯦꯅꯤꯡꯒꯤ ꯌꯦꯡꯉꯤ, ꯑꯗꯒꯤ ꯂꯩꯒꯤ ꯌꯦꯡꯉꯤ, ꯑꯩꯒꯤ ꯄꯥꯝꯖꯕꯅꯤꯅ. ꯑꯗꯒꯤ ꯊꯣꯡ ꯊꯥꯛꯄꯒꯤꯁꯨ ꯑꯗꯨꯝ ꯌꯦꯡꯉꯤ, ꯏꯁꯥꯒꯤ ꯑꯄꯥꯝꯕ ꯍꯥꯏꯇꯥꯔꯦ. ꯁꯣꯝꯅꯥꯀꯟꯗꯁꯨ ꯐꯅꯌꯥꯝ ꯄꯥꯜꯂꯦ. ꯃꯥꯒꯤ ꯑꯩꯈꯣꯏꯒꯤ ꯄꯣꯠ ꯃꯌꯥꯝꯁꯦ ꯍꯧꯖꯟꯃꯤꯟꯅꯗꯅꯀꯣ, ꯑꯃ ꯁꯨꯃꯥꯏꯅ ꯌꯥꯝ ꯍꯧꯖꯟꯃꯤꯟꯅꯕꯁꯤꯁꯨ ꯐꯠꯇꯦꯕ. ꯀꯩꯅꯣ ꯍꯥꯏꯗ ꯑꯃꯒꯤ ꯍꯥꯔꯗꯣ ꯑꯃꯅ ꯆꯨꯞꯊꯣꯛ ꯂꯩꯔꯝꯅꯦꯕ. ꯑꯗ ꯑꯩꯅ ꯁꯨꯝ ꯈꯥꯃꯦꯟ ꯑꯁꯤꯟꯕꯁꯦ ꯍꯧꯖꯤꯜꯂꯛꯄꯗꯨꯗ ꯈꯥꯃꯦꯟ ꯑꯁꯤꯟꯕꯁꯦ ꯑꯩꯅ ꯑꯩꯈꯣꯏꯒꯤ ꯂꯧꯊꯣꯛꯅꯤꯡꯗꯕ ꯍꯥꯏꯇꯥꯔꯦ. ꯄꯥꯜꯂꯛꯑꯗꯤ ꯑꯃꯨꯛ ꯃꯥꯒꯤ ꯇꯣꯃꯦꯇꯣ ꯀꯦꯆꯞ ꯁꯦꯝꯕ, ꯑꯗꯒꯤ ꯈꯥꯃꯦꯟ ꯑꯁꯤꯟ ꯊꯣꯡꯕ ꯌꯥꯝ ꯍꯥꯎꯋꯦ. ꯑꯗꯒꯤ ꯈꯥꯃꯦꯟ ꯑꯁꯤꯟ ꯃꯆꯥꯁꯦ ꯀꯥꯡꯁꯣꯏꯁꯦ ꯌꯥꯝ ꯍꯥꯎꯋꯤꯗꯅꯀꯣ. ꯑꯗꯨꯅꯤ ꯐꯨꯛꯇꯠꯇ꯭ꯔꯕ ꯍꯥꯏꯇꯥꯔꯦ. ꯃꯌꯥꯝꯁꯨ ꯑꯩꯈꯣꯏ ꯀꯤꯠꯆꯟ ꯒꯥꯔꯗꯦꯟ ꯃꯆꯥ ꯑꯃ ꯂꯩꯔꯗꯤ ꯑꯗꯨꯝ ꯄꯣꯠꯆꯩ ꯈꯔ ꯊꯥꯕꯤꯌꯨ, ꯑꯗꯨꯝ ꯀꯥꯟꯅꯕꯅꯦ. ꯑꯗꯨꯒ ꯂꯩꯁꯨ ꯑꯗꯨꯝ ꯊꯥꯖꯤꯜꯂꯣ ꯑꯀꯣꯏꯕꯗ. ꯂꯩ ꯊꯥꯔꯗꯤ ꯄꯣꯠ ꯃꯤꯠꯇꯁꯨ ꯅꯨꯡꯉꯥꯏꯕ, ꯑꯗꯨꯒ ꯏꯟꯖꯥꯡ ꯅꯥꯄꯤꯗꯁꯨ ꯌꯥꯝꯅ ꯐꯍꯟꯕꯅꯦ ꯃꯌꯥꯝ. ꯁꯤꯁꯤꯅ ꯈꯤꯇꯪ ꯂꯥꯏꯠ ꯄꯤꯡꯅꯦ, ꯁꯤꯁꯦ ꯌꯥꯝ ꯐꯖꯕꯅꯦ. ꯑꯗꯣ ꯔꯣꯁꯁꯦ, ꯁꯤꯁꯤꯅ ꯂꯦꯃꯟ ꯒ꯭ꯔꯥꯁ, ꯑꯩꯈꯣꯏ ꯂꯤꯚꯔ ꯅꯥꯕꯗꯒ ꯐꯩ, ꯍꯛꯆꯥꯡ ꯂꯣꯏꯅ ꯐꯩ, ꯑꯦꯟꯇꯤ ꯑꯣꯛꯁꯤꯗꯦꯟ ꯍꯥꯏꯕꯗꯣ. ꯑꯩꯈꯣꯏꯒꯤ ꯒ꯭ꯔꯤꯟ ꯇꯤꯒꯤ ꯇꯥꯏꯞꯇ ꯂꯣꯜꯂꯒ ꯊꯛꯄ ꯌꯥꯝ ꯍꯥꯎꯕꯅꯦ ꯃꯥꯁꯨ. ꯀꯣꯕꯤꯒꯁꯦ ꯑꯝꯇ ꯃꯇꯨꯝ ꯇꯥꯕ ꯉꯝꯗꯦ. ꯁꯤꯅ ꯆꯅꯝꯅꯦ, ꯑꯗꯨ ꯁꯤꯁꯨ ꯌꯥꯗꯦ ꯍꯥꯏꯇꯥꯔꯦ. ꯑꯗꯣ ꯑꯩꯗꯤ ꯃꯨꯂꯤꯁꯦ ꯃꯨꯂꯤ ꯑꯣꯏꯅ ꯔꯨꯠꯇꯣ ꯇꯥꯗ꯭ꯔꯁꯨ ꯃꯅꯥ ꯑꯣꯏꯅ ꯑꯗꯨꯝ ꯆꯥꯊꯣꯛꯑꯦ. ꯁꯤꯗꯅ ꯕꯥꯔꯃꯥꯁꯤꯀꯥꯒ ꯉꯁꯥꯏꯒꯤ ꯃꯨꯂꯤꯒ ꯑꯗꯒꯤ ꯁꯦꯡꯀ꯭ꯔꯨꯞꯀ. ꯁꯤꯗꯗꯤꯅꯦꯀꯣ ꯀꯩꯅꯣꯁꯦ ꯐꯦꯕꯋꯥꯔꯤ ꯁ꯭ꯋꯥꯏꯗ ꯑꯣꯏꯅ ꯌꯥꯝ ꯁꯥꯠꯂꯦ ꯁꯅꯥꯔꯩꯁꯦ. ꯁ꯭ꯋꯥꯏꯗ ꯌꯥꯝ ꯈ꯭ꯋꯥꯏ ꯁꯥꯠꯄ ꯀꯃꯟ ꯑꯣꯏꯕ ꯂꯩꯅꯦ ꯁꯤ ꯋꯥꯏꯠꯁꯤꯅ. ꯁꯤꯁꯤꯅ ꯃꯣꯔꯣꯛ ꯑꯉꯧꯕꯁꯦ ꯌꯥꯝ ꯐꯕꯅꯦ. ꯑꯗꯨꯒꯅꯦ ꯁꯥꯗꯤ ꯁꯥꯅꯦꯕ, ꯑꯗꯨꯒꯅꯦ ꯌꯥꯝ ꯇꯦꯁꯇꯤ ꯑꯣꯏ, ꯑꯗꯨꯒ ꯄꯨꯛꯁꯨ ꯆꯥꯛꯇꯦ. ꯁꯤꯁꯦ ꯀ꯭ꯋꯥꯗꯤ ꯌꯥꯝ ꯍꯧꯋꯦ ꯑꯩꯒꯤ ꯍꯤꯡꯒꯣꯜꯗ. ꯁꯧꯒ꯭ꯔꯤ, ꯑꯩꯅ ꯇꯣꯏꯅ ꯃꯥꯒꯤ ꯃꯍꯩꯒꯤ ꯖꯦꯝ ꯁꯦꯝꯕ, ꯑꯗꯒꯤ ꯖꯨꯁ ꯁꯦꯝꯕ ꯐꯅꯌꯥꯝꯅ ꯎꯠꯆꯕꯅꯦ ꯃꯌꯥꯝ. ꯃꯍꯩꯁꯦ ꯌꯥꯝ ꯊꯛꯄꯗ ꯌꯥꯝ ꯀꯥꯟꯅꯕꯅꯦ.